ꯑꯄꯥꯛꯄꯤ ꯃꯔꯥ ꯌꯥꯎꯗꯦ ꯍꯥꯏꯔꯕꯅꯤꯅ ꯍꯦꯛꯇ ꯐꯨꯛꯑꯁꯤꯔ ꯈꯪꯗꯦꯅꯦ꯫ ꯐꯨꯛꯄ ꯌꯥꯗꯦꯅꯦ ꯁꯤꯗꯤ꯫ ꯃꯔꯥꯁꯦ ꯌꯥꯝ ꯆꯦꯠꯂꯤꯅꯦ꯫ ꯃꯔꯥꯁꯦ ꯌꯥꯝ ꯆꯦꯠꯄ ꯃꯥꯜꯂꯦ꯫ ꯅꯄꯥꯛꯄꯤꯅꯤꯀꯣ ꯁꯦ꯫ ꯁꯣꯏꯗ꯭ꯔꯦꯀꯣ꯫ ꯅꯄꯥꯛꯄꯤ ꯃꯔꯥ ꯌꯥꯎꯗꯦ ꯍꯥꯏꯕꯒꯤ ꯃꯔꯥ ꯌꯥꯎꯍꯜꯂꯗꯣꯏꯅꯤ꯫ ꯅꯪꯅ ꯆꯥꯝꯕꯩ ꯗꯤꯄꯥꯔꯠꯃꯦꯟꯅꯤ, ꯆꯥꯝꯃꯣ꯫ ꯃꯇꯝ ꯃꯇꯝꯒꯤ ꯏꯟꯁꯥꯡ ꯍꯥꯏꯕꯗꯨꯅꯤ꯫ ꯉꯁꯤꯁꯨ ꯑꯃꯨꯛ ꯉꯁꯥꯡ ꯈꯔ ꯂꯧꯕꯨꯛꯇꯒꯤ ꯂꯧꯁꯜꯂꯨꯔꯦ꯫ ꯂꯧꯁꯟꯕꯗꯤ ꯅꯠꯇꯦ, ꯍꯧꯖꯤꯛꯄꯨ ꯐ꯭ꯔꯤꯗ ꯀꯅꯥꯅ ꯂꯧꯗꯣꯔꯤꯒꯦ? ꯑꯗꯨꯅ ꯂꯩꯁꯜꯂꯨꯔꯦ, ꯒꯤꯂꯥꯁꯇ ꯂꯨꯄꯥ 50-50ꯒꯤ ꯆꯥꯡꯗ꯫ ꯊꯣꯡꯅꯕꯒꯤꯗꯃꯛꯇ ꯁꯦꯝ ꯁꯥꯔꯦ꯫ ꯅꯄꯥꯛꯄꯤ ꯃꯔꯥ ꯌꯥꯎꯗꯦ ꯍꯥꯏꯕꯗꯨꯁꯨ ꯅꯄꯥꯛꯄꯤ ꯃꯔꯥ ꯐꯨꯛꯎꯔꯦ꯫ ꯆꯅꯝ ꯈꯔꯁꯤꯃ ꯈꯣꯟꯗ ꯁꯨꯒꯥꯏꯖꯔꯦ, ꯈꯦꯠꯊꯖꯔꯦ, ꯑꯗꯨꯒ ꯀꯣꯠꯊꯣꯛꯆꯔꯦ꯫ ꯁꯤꯡ ꯈꯔ ꯑꯁꯤꯁꯨ ꯈꯣꯟꯗ ꯁꯨꯒꯥꯏꯖꯔꯦ, ꯀꯣꯠꯊꯣꯛꯆꯔꯦ꯫ ꯅꯄꯥꯛꯄꯤ ꯃꯔꯥ꯫ ꯌꯥꯝ ꯁꯥꯡꯗ꯭ꯔꯦ ꯅꯄꯥꯛꯄꯤ ꯃꯔꯥꯁꯦ꯫ ꯇꯦꯟꯇꯛ ꯇꯦꯟꯇꯛ ꯂꯣꯏꯅ ꯇꯧꯔꯦ꯫ ꯀꯤꯂꯣꯃꯤꯇꯔ 2646ꯃꯨꯛ ꯂꯥꯞꯇꯛꯅ ꯂꯥꯛꯏꯕ ꯍꯪꯒꯥꯝ ꯊꯥꯎ ꯑꯁꯤꯃ ꯍꯩꯖꯤꯟꯖꯔꯦ꯫ ꯍꯦꯛꯇ ꯎꯞꯁꯜꯂꯒꯦ, ꯄꯣꯈꯥꯏꯒꯗꯕꯅꯤꯅ꯫ ꯐꯖꯅ ꯎꯞꯄꯕꯅꯤ꯫ ꯁꯤꯡ, ꯈꯥꯃꯦꯟ ꯑꯁꯤꯟꯕꯤ, ꯇꯤꯜꯍꯧꯅꯆꯤꯡꯕ ꯂꯣꯏꯅ ꯊꯥꯊꯔꯦ꯫ ꯆꯦꯒꯞꯅ ꯍꯦꯛꯇ ꯆꯞꯄꯦ꯫ ꯎꯪꯉꯦ꯫ ꯍꯤꯡ ꯊꯥꯊꯖꯔꯦ꯫ ꯃꯤꯊꯤ ꯈꯔ꯫ ꯑꯁ, ꯌꯥꯔꯦ, ꯌꯥꯔꯦ꯫ ꯍꯤꯡꯅꯦ ꯃꯤꯊꯤꯅꯦ ꯊꯥꯊꯔꯦ꯫ ꯖꯤꯔꯥ ꯈꯔ꯫ ꯁꯨꯗ꯭ꯔꯤꯕ ꯖꯤꯔꯥ꯫ ꯃꯔꯨ ꯃꯔꯥꯡ ꯈꯔ꯫ ꯉꯁꯤꯒꯤ ꯃꯊꯦꯜ ꯑꯁꯤꯒꯤ ꯃꯔꯨꯑꯣꯏꯕ ꯄꯣꯠꯆꯪ ꯑꯣꯏꯔꯤꯕ ꯉꯥ ꯈꯔꯁꯤꯃ ꯑꯣꯔꯣ ꯍꯦꯛꯇ ꯍꯩꯖꯤꯟꯖꯈ꯭ꯔꯦ꯫ ꯉꯥꯏꯍꯥꯛ ꯆꯥꯟꯅꯒꯗꯕ ꯃꯑꯣꯡꯗ ꯊꯥꯎꯗ ꯉꯧꯁꯤꯜꯂꯕ ꯃꯔꯣꯏ ꯃꯄꯥꯡ ꯑꯁꯤꯒ ꯄꯨꯟꯅ ꯂꯩꯃꯤꯟꯅꯍꯜꯂꯦ꯫ ꯅꯥꯀꯜ ꯑꯃꯔꯣꯝꯗꯅ ꯆꯥꯟꯅꯒꯗꯕ ꯆꯥꯡꯒꯤ ꯃꯆꯨ ꯈꯔ ꯀꯣꯠꯆꯔꯦ꯫ ꯀꯣꯠꯂꯤꯉꯩꯗ ꯃꯣꯔꯣꯛꯁꯨ ꯈꯔ ꯀꯣꯠꯆꯔꯦ, ꯍꯥꯞꯊꯖꯔꯦ꯫ ꯅꯥꯀꯜ ꯑꯁꯣꯝꯗꯅ ꯆꯦꯒꯞꯅ ꯍꯦꯛꯇ ꯆꯞꯄꯒ ꯍꯦꯛꯇ ꯎꯪꯕ, ꯎꯪꯁꯟꯕ꯫ ꯅꯥꯀꯜ ꯁꯣꯝꯒꯤꯁꯤꯁꯨ ꯍꯦꯛꯇ ꯈꯥꯕꯩꯅ ꯑꯣꯠꯁꯟꯕ꯫ ꯅꯥꯀꯜ ꯁꯣꯝꯗꯁꯨ ꯎꯪꯉꯒ ꯍꯥꯏꯐꯦꯠ ꯌꯦꯡꯖꯔꯦ꯫ ꯃꯍꯤ ꯂꯥꯛꯁꯟꯕ ꯌꯥꯁꯜꯂꯛꯑꯦ꯫ ꯍꯦꯛꯇ ꯍꯩꯖꯤꯟꯖꯔꯦ꯫ ꯑꯣꯔꯣ ꯍꯦꯛꯇ ꯍꯩꯖꯤꯟꯖꯔꯦ꯫ ꯇꯦꯡꯖꯜꯂꯒ ꯑꯃꯨꯛ ꯍꯦꯛꯇ ꯍꯩꯖꯤꯟꯖꯔꯦ꯫ ꯆꯥꯟꯅꯒꯗꯕ ꯆꯥꯡꯗ ꯍꯥꯏꯐꯦꯠꯇꯪ ꯅꯥꯞ ꯇꯝꯖꯔꯦ꯫ ꯌꯥꯛꯄꯤꯗꯕꯤ ꯂꯥꯏ, ꯍꯥꯎꯕꯤꯕꯤ ꯂꯥꯏ꯫ ꯃꯅꯝ ꯅꯨꯡꯁꯤꯅꯕꯒꯤꯗꯃꯛꯇ ꯍꯥꯟꯅꯅ ꯁꯣꯏꯈ꯭ꯔꯕ ꯎ ꯃꯣꯔꯣꯛ ꯑꯁꯤꯁꯨ ꯎꯌꯥꯟ ꯇꯝꯅ ꯄꯨꯔꯒ ꯊꯥꯊꯖꯔꯦ꯫ ꯁꯤꯡ ꯈꯔ ꯑꯁꯤꯁꯨ ꯊꯥꯙꯖꯔꯦ꯫ ꯄꯠꯄ ꯍꯧꯔꯛꯑꯕ ꯀꯨꯂꯥꯟꯇ꯭ꯔꯣꯁꯨ ꯊꯥꯙꯖꯔꯦ꯫ ꯁꯔꯀꯥꯔꯒꯤ ꯁ꯭ꯀꯨꯜꯗ ꯏꯟꯁꯄꯦꯛꯁꯟ ꯄꯥꯛꯅ ꯂꯥꯛꯇ꯭ꯔꯕꯁꯨ ꯏꯟꯁꯥꯡꯗꯗꯤ ꯈꯥꯕꯩꯅ ꯏꯟꯁꯄꯦꯛꯁꯟ ꯂꯥꯛꯑꯒ ꯌꯦꯡꯁꯤꯜꯂꯦ꯫ ꯀꯨꯂꯥꯟꯇ꯭ꯔꯣ ꯑꯁꯤꯃ ꯊꯥꯙꯖꯔꯦ꯫ ꯃꯤꯔꯩꯕꯥꯛ ꯐꯗꯤꯒꯣꯝ ꯅꯠꯇ꯭ꯔꯒꯅ ꯑꯋꯥ ꯐꯗꯤꯒꯣꯝ ꯍꯥꯏꯖꯔꯦ꯫ ꯀꯨꯏꯍꯧꯗꯦ, ꯃꯤꯀꯨꯞ ꯑꯃꯃꯝ ꯍꯧꯈꯤꯕꯅ ꯂꯦꯟꯗꯤꯡ ꯁꯥꯏꯠꯇ ꯌꯧꯁꯤꯜꯂꯦꯗꯣ꯫ ꯑꯣꯔꯣ ꯍꯦꯛꯇ ꯍꯩꯊꯖꯔꯦ꯫ ꯍꯔꯤꯕꯣꯞꯁꯤꯃꯇꯪ ꯃꯩꯗ ꯊꯣꯡꯉꯨꯕꯅꯤꯅ ꯁꯥꯗꯦ ꯍꯥꯏꯕ ꯌꯥꯗꯦ꯫ ꯃꯍꯥꯎꯗꯤ ꯈꯔ ꯋꯥꯠꯂꯤꯁꯦ꯫ ꯃꯃꯥꯡꯒꯤꯅ ꯍꯦꯜꯂꯤꯁꯦ꯫ ꯑꯗꯨꯕꯨ ꯌꯥꯔꯦ꯫ ꯈꯥꯡꯃꯨꯗ ꯊꯣꯡꯉꯝꯃꯒꯗꯤ ꯃꯍꯥꯎ ꯐꯪꯒꯗꯕꯅꯤ꯫